ꯆꯔꯥꯡꯅꯕ ꯃꯔꯛꯇ ꯊꯧꯔꯝ ꯑꯔꯨꯕꯗꯤ ꯄꯥꯡꯊꯣꯛꯂꯒꯅꯤ꯫ ꯁꯦꯜ ꯐꯪꯕ, ꯄꯣꯠ ꯂꯩꯕ ꯌꯥꯕ, ꯆꯥꯡ ꯌꯦꯡꯅꯕꯗ ꯃꯥꯏ ꯄꯥꯛꯄ ꯅꯨꯃꯤꯠꯅꯤ꯫ ꯏꯊꯛ ꯊꯣꯡꯕꯁꯤꯡꯅ ꯅꯨꯡꯁꯤꯕꯤꯔꯒꯅꯤ, ꯁꯥꯟꯇꯤ ꯂꯩꯔꯒꯅꯤ, ꯄꯥꯈꯪ ꯂꯩꯁꯥꯕꯤꯁꯤꯡꯒꯤ ꯃꯠ ꯆꯥꯅꯒꯅꯤ, ꯃꯍꯩꯔꯣꯏꯁꯤꯡꯒꯤ ꯍꯣꯠꯅꯅꯤꯡꯒꯅꯤ꯫ ꯃꯊꯪꯒꯤ ꯔꯥశꯤ ꯑꯁꯤꯅ ꯕ꯭ꯔꯤꯁ ꯔꯥశꯤ꯫ ꯍꯣꯠꯅꯖꯃꯟ ꯀꯥꯟꯅꯕ, ꯃꯤꯆꯪ ꯍꯦꯟꯒꯠꯄ, ꯑꯅꯧꯕ ꯄꯣꯠ ꯂꯩꯕ ꯌꯥꯕ, ꯂꯝ-ꯇꯨ ꯆꯠꯄ ꯀꯥꯟꯅꯕ, ꯃꯔꯨꯞ ꯃꯄꯝ ꯄꯥꯛ ꯆꯥꯎꯕ, ꯁꯤꯡꯊꯥꯕꯤꯕꯗ ꯌꯥꯎꯕ ꯅꯨꯃꯤꯠꯅꯤ꯫ ꯏꯃꯨꯡꯗ ꯁꯥꯟꯇꯤ ꯏꯪꯅ ꯂꯩꯔꯒꯅꯤ, ꯄꯥꯈꯪ ꯂꯩꯁꯥꯕꯤꯁꯤꯡꯒꯤ ꯅꯨꯡꯁꯤꯅꯒꯅꯤ, ꯃꯍꯩꯔꯣꯏꯁꯤꯡꯒꯤ ꯂꯧꯁꯤꯡ ꯍꯦꯟꯒꯠꯂꯒꯅꯤ꯫ ꯃꯊꯪꯒꯤ ꯔꯥశꯤ ꯑꯁꯤꯅ ꯃꯤꯊꯨꯟ꯫ ꯁꯥꯎꯗꯕ ꯐꯒꯅꯤ, ꯄꯨꯛꯅꯤꯡꯗ ꯋꯥꯔꯧꯕ ꯂꯩꯔꯒꯅꯤ, ꯃꯔꯨꯞ ꯑꯣꯏꯕ ꯊꯧꯔꯝꯗꯤ ꯄꯥꯡꯊꯣꯛꯂꯒꯅꯤ꯫ ꯁꯦꯜ ꯄꯤꯊꯣꯛ ꯄꯤꯁꯤꯟꯗ ꯍꯩꯁꯤꯡꯒꯅꯤ, ꯂꯝ-ꯇꯨ ꯆꯠꯄ, ꯃꯤ ꯇꯤꯟꯅꯕꯗꯤ ꯀꯥꯟꯅꯕ ꯐꯪꯂꯒꯅꯤ꯫ ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ, ꯃꯍꯩꯔꯣꯏꯁꯤꯡꯒꯤ ꯕꯨꯙꯤ ꯆꯥꯎꯈꯠꯂꯒꯅꯤ꯫ ꯃꯊꯪꯒꯤ ꯔꯥశꯤ ꯑꯁꯤꯅ ꯀꯔꯀꯠ꯫ ꯆꯔꯛ ꯆꯍꯤꯡ ꯅꯥꯏꯕ ꯃꯔꯛꯇ ꯊꯧꯔꯝꯗꯤ ꯄꯥꯡꯊꯣꯛꯂꯒꯅꯤ꯫ ꯂꯨꯆꯤꯡꯕꯁꯤꯡꯅꯗꯤ ꯆꯥꯟꯕꯤꯔꯒꯅꯤ, ꯁꯥꯎꯗꯕ ꯐꯒꯅꯤ꯫ ꯆꯠꯊꯣꯛ ꯆꯠꯁꯤꯟꯗ ꯆꯦꯛꯁꯤꯟꯒꯅꯤ, ꯁꯥꯟꯇꯤ ꯂꯩꯇꯦ, ꯄꯥꯈꯪ ꯂꯩꯁꯥꯕꯤꯁꯤꯡꯒꯤ ꯃꯠ ꯈꯦꯟꯅꯒꯅꯤ, ꯃꯍꯩꯔꯣꯏꯁꯤꯡꯒꯤ ꯋꯥꯈꯜ ꯐꯛꯆꯤꯜꯂꯤ꯫ ꯁꯤꯡꯍ ꯔꯥశꯤ꯫ ꯑꯃ ꯅꯠꯇ꯭ꯔꯒ ꯑꯃ ꯈꯟꯕ ꯅꯨꯃꯤꯠꯅꯤ꯫ ꯆꯦꯛꯁꯤꯟꯅ ꯍꯣꯠꯅꯖꯕꯇꯅ ꯑꯐꯕ ꯐꯜ ꯐꯪꯂꯒꯅꯤ, ꯄꯣꯠ ꯂꯩꯕ ꯌꯥꯒꯅꯤ, ꯏꯊꯛ ꯊꯣꯡꯕꯁꯤꯡꯅ ꯆꯥꯟꯕꯤꯔꯒꯅꯤ, ꯄꯥꯈꯪ ꯂꯩꯁꯥꯕꯤꯁꯤꯡꯒꯤ ꯂꯧ ꯇꯧꯅꯒꯅꯤ, ꯃꯍꯩꯔꯣꯏꯁꯤꯡꯒꯤ ꯆꯔꯥꯡꯅꯒꯅꯤ꯫ ꯃꯊꯪꯒꯤ ꯔꯥశꯤ ꯑꯁꯤꯅ ꯀꯩꯅꯥ꯫ ꯍꯩꯁꯤꯡꯅ ꯍꯣꯠꯅꯖꯕꯇꯅ ꯑꯐꯕ ꯐꯜ ꯐꯪꯂꯒꯅꯤ, ꯃꯇꯦꯡ ꯄꯤꯕꯤꯕ ꯃꯤ ꯌꯥꯝꯂꯒꯅꯤ, ꯆꯠꯊꯣꯛ ꯆꯠꯁꯤꯟꯗ ꯃꯤ ꯇꯤꯟꯅꯕꯗꯤ ꯀꯥꯟꯅꯒꯅꯤ꯫ ꯏꯃꯨꯡꯗ ꯁꯥꯟꯇꯤ ꯂꯩꯔꯒꯅꯤ, ꯄꯥꯈꯪ ꯂꯩꯁꯥꯕꯤꯁꯤꯡꯒꯤ ꯅꯨꯡꯁꯤꯅꯒꯅꯤ, ꯃꯍꯩꯔꯣꯏꯁꯤꯡꯒꯤ ꯂꯧꯁꯤꯡ ꯍꯦꯟꯒꯠꯂꯒꯅꯤ꯫ ꯃꯊꯪꯒꯤ ꯔꯥశꯤ ꯑꯁꯤꯅ ꯇꯨꯂꯥ꯫ ꯍꯛꯆꯥꯡ ꯋꯥꯈꯜ ꯊꯕꯛꯇ ꯑꯐꯕ ꯅꯨꯃꯤꯠꯅꯤ꯫ ꯁꯦꯜ ꯐꯪꯕ, ꯄꯣꯠ ꯑꯅꯧꯕ ꯂꯩꯕ ꯌꯥꯕ, ꯁꯤꯡꯊꯥꯕꯤꯕꯗ ꯌꯥꯎꯕ ꯅꯨꯃꯤꯠꯅꯤ꯫ ꯃꯔꯨꯞ ꯃꯄꯝ ꯐꯒꯠꯂꯒꯅꯤ, ꯄꯥꯈꯪ ꯂꯩꯁꯥꯕꯤꯁꯤꯡꯒꯤ ꯋꯥꯈꯜ ꯃꯥꯟꯅꯒꯅꯤ, ꯃꯍꯩꯔꯣꯏꯁꯤꯡꯒꯤ ꯍꯣꯠꯅꯅꯤꯡꯒꯅꯤ꯫ ꯕ꯭ꯔꯤꯁꯛ꯫ ꯑꯅꯧꯕ ꯄꯣꯠ ꯂꯩꯕ ꯌꯥꯕ, ꯃꯤꯡꯆꯠ ꯍꯦꯟꯒꯠꯄ, ꯆꯥꯡ ꯌꯦꯡꯅꯕꯗ ꯃꯥꯏ ꯄꯥꯛꯄ, ꯑꯔꯥꯞꯄ ꯆꯠꯄ, ꯃꯤ ꯇꯤꯟꯅꯕꯗ ꯀꯥꯟꯅꯕ ꯐꯪꯕ, ꯏꯃꯨꯡꯗ ꯁꯥꯟꯇꯤ ꯂꯩꯕ ꯅꯨꯃꯤꯠꯅꯤ꯫ ꯄꯥꯈꯪ ꯂꯩꯁꯥꯕꯤꯁꯤꯡꯒꯤ ꯅꯨꯡꯁꯤꯅꯒꯅꯤ, ꯃꯍꯩꯔꯣꯏꯁꯤꯡꯒꯤ ꯕꯨꯙꯤ ꯆꯥꯎꯈꯠꯂꯒꯅꯤ꯫ ꯃꯊꯪꯒꯤ ꯑꯁꯤꯅ ꯙꯅꯨ꯫ ꯊꯕꯛ ꯃꯆꯥꯗꯤ ꯄꯥꯡꯊꯣꯛꯂꯒꯅꯤ, ꯁꯦꯜ ꯐꯪꯕ, ꯏꯊꯛ ꯊꯣꯡꯕꯁꯤꯡꯅ ꯆꯥꯟꯕꯤꯕ, ꯄꯣꯠ ꯂꯩꯕ ꯌꯥꯕ, ꯆꯠꯊꯣꯛ ꯆꯠꯁꯤꯟꯗ ꯈꯨꯗꯣꯡꯆꯥꯕ ꯊꯦꯡꯅꯕ ꯅꯨꯃꯤꯠꯅꯤ꯫ ꯄꯥꯈꯪ ꯂꯩꯁꯥꯕꯤꯁꯤꯡꯒꯤ ꯃꯠ ꯆꯥꯅꯒꯅꯤ, ꯃꯍꯩꯔꯣꯏꯁꯤꯡꯒꯤ ꯍꯣꯠꯅꯅꯤꯡꯒꯅꯤ꯫ ꯃꯊꯪꯒꯤ ꯔꯥశꯤ ꯑꯁꯤꯅ ꯃꯀꯔ꯫ ꯁꯦꯜ ꯐꯪꯕ, ꯆꯠꯄ ꯃꯥꯟꯅꯒꯅꯤ, ꯑꯩꯒꯤ ꯑꯣꯏꯕ ꯃꯤ ꯃꯁꯤꯡ ꯍꯦꯟꯒꯠꯂꯒꯅꯤ, ꯂꯝ ꯑꯔꯥꯞꯄ ꯆꯠꯄ ꯀꯥꯟꯅꯒꯅꯤ, ꯂꯣꯜ ꯃꯥꯟꯅꯗꯕꯁꯤꯡꯗꯒꯤ ꯃꯇꯦꯡ ꯐꯪꯂꯒꯅꯤ, ꯄꯥꯈꯪ ꯂꯩꯁꯥꯕꯤꯁꯤꯡꯒꯤ ꯋꯥꯔꯧꯅꯒꯅꯤ, ꯃꯍꯩꯔꯣꯏꯁꯤꯡꯒꯤ ꯋꯥꯈꯜ ꯂꯩꯇꯥꯔꯣꯏ꯫ ꯃꯊꯪꯒꯤ ꯔꯥశꯤ ꯑꯁꯤꯅ ꯀꯨꯝꯚ꯫ ꯍꯦꯟꯅ ꯂꯨꯆꯤꯟꯅ ꯈꯟꯕ, ꯆꯔꯥꯡꯅꯕ ꯅꯨꯡꯅꯥꯡꯕ ꯅꯨꯃꯤꯠꯅꯤ꯫ ꯁꯦꯜ ꯐꯪꯕ, ꯑꯅꯧꯕ ꯄꯣꯠ ꯂꯩꯕ ꯌꯥꯕ ꯅꯨꯃꯤꯠꯅꯤ꯫ ꯆꯠꯊꯣꯛ ꯆꯠꯁꯤꯟꯗ ꯍꯩꯁꯤꯡꯒꯅꯤ, ꯄꯥꯈꯪ ꯂꯩꯁꯥꯕꯤꯁꯤꯡꯒꯤ ꯃꯨꯛꯅꯒꯅꯤ, ꯃꯍꯩꯔꯣꯏꯁꯤꯡꯒꯤ ꯋꯥꯈꯜ ꯐꯛꯆꯤꯟꯒꯅꯤ꯫ ꯃꯊꯪꯒꯤ ꯔꯥశꯤ ꯑꯁꯤꯅ ꯃꯤꯟ꯫ ꯈꯟꯕ ꯅꯪꯍꯧꯗꯕ ꯑꯁꯥꯎꯕ ꯂꯣꯏꯅꯔꯒꯅꯤ, ꯑꯀꯟꯕ ꯋꯥꯍꯩ ꯁꯤꯖꯤꯟꯅꯗꯕ ꯐꯒꯅꯤ, ꯁꯦꯜ ꯃꯔꯝ ꯆꯥꯗꯅ ꯆꯠꯂꯒꯅꯤ, ꯆꯪꯖꯔꯛꯄ ꯀꯟꯈꯠꯂꯨꯒꯅꯨ, ꯁꯥꯟꯇꯤ ꯂꯩꯇꯦ, ꯄꯥꯈꯪ ꯂꯩꯁꯥꯕꯤꯁꯤꯡꯒꯤ ꯃꯠ ꯈꯦꯟꯅꯒꯅꯤ, ꯃꯍꯩꯔꯣꯏꯁꯤꯡꯒꯤ ꯕꯨꯙꯤ ꯊꯣꯛꯇꯦ꯫